नाइफो थौजाल फंगलबी बेमा नंदी नुपी लक्तगी थौजाल फंगलबिनी अईदी ईश्वर थारक्पा माकी वाही पूदुना लाक्पा ईश्वर की मनाई गैब्रियल नी अईबो करम्बा मखुरुमनो मंगाल की मसक ओरबा सर्गदूतसिना अइंगोंदा हाइबसिबु अस कीगनु मेरी इमिंग फावबा खंगबिरमलिबा करी पावबु ओइरिगबा तोलबि अइंगोंदबु येंगु नहाक निरोधुना नचा निपा अमा पोकनी अदुगा महाकी ममिंग जीशु थोनगनी अइबो मिरोनगनी हाइबा ममिंगना जीशु थोनगनी हाइबा महाक मतिक मगुल लईगनी अमसुंग इहेन हेनबा ईश्वर की मचा निपा कौगनी महाक की लैबाक अमदी फंबाल अदु लोम्ब नाइरोय मसिबु ओइथोकपा याब्राने अइदी असेंबि लैसाबिनी हवाई असेंबना नंगी नथक्ता लेंथबिरकनी इहेन हेनबा ईश्वर की मतिक नंगोंद लुमसिनबिरगनी पोकलगदबा अंगांग अदुगी ममिंग असेंबा अमसुंग ईश्वर की मचा कौगनी करी असेंबा अमसुंग ईश्वर की मचा नुपा कौगदबा अदुगा ताव ननी चामोक तबे एलिजाबेथ हैरम्बदो मिरोन बथा तरुक सूरे था तरुक सूरे हबा ईश्वर न फोंदोख्रब वाही खुदिमक ओइथोक्तब लैते मपु इबुंगोगी फोंदोकबिख्रब पुनमक ननाई नुपीगी थक्ता थुंगोरसुन हौजिकी सर्गदूतु मांख्रे ईश्वर की वाहिदी थुंगदब लैते इने एलिजाबेथसु मिरोनना था तरुक सुख्रबा अस उनिंख्रेदको हेत्ते चलगेदा इने एलिजाबेथ की मनाक्ता आदलाइसिबु मेरी नत्रने मेरी इने इने खुरुमजरीने नुपीसिंगी मरक्तगी नंदी थौजाल फंगलबिनी ngasi अइगी प्रभुगी ममाना अइगी तलेंग पिरक्पसे अइगी दमक्ता कयादा नुंगाइरबनो नंगी खुरुंबगी खोंजेल ताबदा अइगी पिबुक नुंगी नवासे हरावबना सुखले मेरे ओंथोकना चुमख्रेदा ईश्वर की वाही से can be
ꯑꯩꯅ ꯇꯥꯔꯤꯕ ꯄꯥꯎ ꯑꯁꯤꯅ ꯆꯨꯝꯕ ꯑꯣꯏꯔꯕꯗꯤ ꯋꯥ ꯂꯣꯏꯅꯈ꯭ꯔꯕꯁꯨ ꯑꯩꯅ ꯃꯦꯔꯤꯕꯨ ꯀꯔꯝꯅ ꯂꯧꯁꯤꯟꯒꯅꯤ? ꯃꯍꯥꯛ ꯃꯁꯛ ꯃꯇꯧ ꯐꯖꯕꯇ ꯅꯠꯇꯅ ꯙꯔꯃ ꯆꯦꯟꯕꯤ ꯑꯃꯁꯨꯅꯤ꯫ ꯑꯗꯨꯒ ꯃꯇꯧ ꯀꯔꯝꯅ ꯃꯍꯥꯛꯅ ꯏꯀꯥꯏꯅꯤꯡꯉꯥꯏ ꯑꯣꯏꯕ ꯐꯤꯚꯝꯁꯤ ꯑꯣꯏꯔꯛꯂꯤꯕ? ꯑꯩꯅ ꯃꯥꯕꯨ ꯊꯃꯣꯏ ꯁꯦꯡꯅ ꯅꯨꯡꯁꯤꯖꯔꯕꯁꯨ ꯃꯤꯔꯣꯜꯂꯕꯤ ꯑꯃꯕꯨ ꯂꯧꯁꯤꯟꯕꯁꯤ ꯁꯥꯒꯩꯕꯨ ꯂꯩꯈꯥ ꯇꯥꯍꯟꯕꯇ ꯅꯠꯇꯅ ꯄꯨꯟꯁꯤ ꯆꯨꯞꯄ ꯃꯤꯌꯥꯝꯒꯤ ꯅꯣꯛꯅꯐꯝ ꯑꯣꯏꯒꯗꯧꯔꯤꯕꯅꯤ꯫ ꯐꯔꯦ, ꯑꯩ ꯏꯁꯣꯔꯕꯨ ꯌꯦꯡꯗꯨꯅ ꯃꯍꯥꯛꯄꯨ ꯑꯇꯣꯞꯄ ꯂꯝ ꯑꯃꯗ ꯊꯥꯗꯣꯛꯈ꯭ꯔꯒꯦ꯫ ꯑꯍꯤꯡꯁꯨ ꯐꯅ ꯊꯦꯡꯈ꯭ꯔꯦ꯫ ꯏꯁꯣꯔꯅ ꯇꯝꯕ ꯑꯃ ꯂꯩꯔꯝꯂꯒꯅꯤ꯫ ꯑꯩ ꯄꯣꯊꯥꯔꯒꯦ꯫ डेविडकी मचा जोसेफ, अहाक ईश्वर की मनाई गैब्रियलनी, नहाक कवालोइनख्रबी मेरी बुलौबद चिंगनगनु, मरमदी महाकी नुंग मिरोलिबा अदु थवाय सिंगबदगिनी, मेरीना मचा निपा मपोकनी, नहाक न महाकी मिंग जीशु थोनगदबनी, मरमदी इबुंगो महाक न सेमख्रब ताइबंग मी पुनमकु मखोई की पातगी कनबिनबनी। करीनो ngasi aigi mangsibu? Karino? Shargaduna ishorgi wahai puduna takpiramnaba. Aigi ishor nahagna takpiramba matung ina. Nanay ayhakna meri bulok sinjarigi ishor. Aduga nahakyatang matung ina. Thaway singba na mirol leba. Angang naduunadriba fong. Ibungogi athang ngak pangamjanaba pangal pinabiyo. मेरी अखोई इपा इपुगी लम बेथलेहेमदा मिकोक थीबा यावरुनबा सत्तबा याद्रे। करमना आइदी अदुक लापा नुमित हुमनीगी लंबीदु चटकनी आइगी फिबम सिदबो उपाय लेते सत्पा ताबने। निंगथौरेल अगस्तस कैसार की याथंगने। करी हाइबा निंगथौ की याथंग। ताइबंग पाल पुमनमकी अहान बोइना मिकोक थीगदौरिबनी। मसीदा सत्रवदी निंगथौगी अकन्ब चैराक फंगदौरिबनी। अदुदी करम तौसिगे इबुंगो? सत्नबा तौरसी। सेम सारा ꯆꯥꯎꯈ꯭ꯔꯕ ꯃꯤꯊꯨꯡ ꯁꯪꯁꯤ ꯑꯔꯥꯛꯄ ꯃꯤꯅ ꯄꯨꯝꯊꯟ ꯊꯟꯈ꯭ꯔꯦ꯫ ꯀꯥ ꯑꯍꯥꯡꯕ ꯑꯃꯠꯇ ꯐꯪꯗ꯭ꯔꯦ꯫ ꯑꯩꯈꯣꯏꯒꯤ ꯐꯤꯕꯝꯁꯤꯗ ꯀꯝꯗꯧꯁꯤꯒꯦ ꯃꯦꯔꯤ?
ꯑꯣ ꯑꯥꯗꯒꯤ ꯌꯨꯝꯁꯤꯗ ꯃꯉꯥꯏꯔꯦ ꯍꯪꯗ꯭ꯔꯤꯕ ꯃꯁꯤ ꯑꯃꯨꯛꯇ ꯍꯪꯂꯨꯁꯤ ꯂꯥꯎ ꯃꯦꯔꯤ 이붕어, 아이, 양와래. 아이, 양와래. 메리 ꯅꯪꯕꯨ ꯌꯥꯝꯅ ꯋꯥꯔꯕꯔꯅꯦ ꯈꯖꯤꯛꯇ ꯉꯥꯏꯔꯦ ꯌꯧꯒꯗꯧꯕ ꯃꯍꯥꯛ ꯑꯁꯤ ꯑꯩꯒꯤ ꯅꯨꯄꯤꯅꯤ ꯑꯉꯥꯡ ꯎꯅꯕꯒꯤ ꯃꯇꯝ ꯌꯧꯔꯦ ꯑꯍꯥꯡꯕ ꯀꯥ ꯑꯃꯇꯪ ꯑꯩꯈꯣꯏꯗ ꯄꯤꯕꯤꯌꯨꯕ ꯋꯥꯔꯧꯕꯤꯕ ꯌꯥꯗꯦ ꯍꯧꯖꯤꯛ ꯑꯩꯒꯤ ꯌꯨꯝꯁꯤꯗ ꯑꯍꯥꯡꯕ ꯀꯥ ꯑꯃꯠꯇ ꯂꯩꯇ꯭ꯔꯦ ꯏꯁ ꯀꯝꯗꯧꯅꯤ ꯑꯃꯨꯛꯇ ꯉꯥꯏꯕꯤꯈꯣ ꯃꯍꯥꯛꯀꯤ ꯐꯤꯕꯝꯁꯤꯗ ꯌꯦꯡꯕ ꯌꯥꯝ ꯅꯨꯡꯉꯥꯏꯇ꯭ꯔꯦ ꯅꯈꯣꯏꯅ ꯆꯤꯡꯅꯗ꯭ꯔꯕꯗꯤ ꯑꯩꯒꯤ ꯁꯪꯒꯣꯜ ꯁꯪꯁꯤꯗ ꯍꯦꯛꯇ ꯄꯣꯊꯥꯕ ꯌꯥꯒꯅꯤ 이브고 타갓자리 메리 상골 상시대 핵답 보타루라시 예군에 아랑바 마토에 까리노네 아랑 무슨 미용 그래 니빠지 빙옥 실이네 이게누 머럼디 예구 미 뿜나마키 오이가다바 얌나 하라오바 파우 아마 아이나 너코이다 pubirakli ngasi David ki saharda
ꯅꯈꯣꯏꯒꯤꯗꯃꯛ ꯀꯟꯕꯤꯕ ꯃꯄꯨ ꯑꯃ ꯄꯣꯛꯂꯦ ꯃꯍꯥꯛ ꯑꯗꯨꯗꯤ ꯏꯕꯨꯡꯉꯣ ꯈ꯭ꯔꯤꯁꯇ ꯖꯤꯁꯨꯅꯤ ꯅꯈꯣꯏꯒꯤꯗꯃꯛ ꯈꯨꯗꯝ ꯑꯁꯤꯅꯤ ꯅꯈꯣꯏꯅ ꯐꯤꯅ ꯌꯣꯝꯕ ꯑꯉꯥꯡ ꯑꯃ ꯁꯥ ꯊꯥꯛꯅꯕ ꯁꯥꯐꯝꯗ ꯍꯤꯞꯂꯤꯕ ꯐꯪꯒꯅꯤ ꯑꯗꯨꯗꯤ ꯑꯩꯈꯣꯏ ꯍꯧꯖꯤꯛꯃꯛ ꯆꯠꯂꯒ ꯑꯉꯥꯡꯗꯣ ꯈꯨꯔꯨꯝꯃꯨꯁꯤ ꯆꯠꯁꯤ ꯆꯠꯁꯤ David ning thogi dharada pokliba intha tapthana savam dahipliba angang jishu uba dangakhi ishor gi mati chokra sanu hara ꯑꯩꯒꯤ ꯏꯐꯝꯗ ꯍꯜꯂꯛꯀꯅꯤ ꯍꯥꯏꯔꯝꯕ ꯃꯍꯩ ꯍꯩꯕꯁꯤꯡ ꯑꯗꯨ ꯀꯅꯥꯃꯠꯇ ꯍꯜꯂꯛꯇ꯭ꯔꯕ ꯄꯣꯛꯂꯤꯕ ꯑꯉꯥꯡ ꯑꯗꯨꯒꯤ ꯃꯔꯝꯗ ꯑꯩꯕꯨ ꯈꯪꯍꯜꯂꯝꯒꯅꯤ ꯍꯥꯏꯔꯕꯁꯨ ꯈꯪꯍꯜꯂꯝꯗ꯭ꯔꯕ ꯅꯤꯡꯊꯧ ꯍꯦꯔꯣꯗ ꯑꯩ ꯍꯧꯖꯤꯛ ꯀꯔꯤ ꯇꯧꯕ ꯇꯥꯏ ꯀꯅꯥ ꯂꯩ 이닝ꯊꯧ ꯃꯍꯩ ꯍꯩꯕꯁꯤꯡꯗꯨ ꯑꯃꯠꯇ ꯂꯥꯛꯇ꯭ꯔꯦ ꯅꯠꯇ꯭ꯔꯥ ꯑꯆꯨꯝꯕꯅꯤ ꯃꯈꯣꯏꯅꯁꯨ ꯑꯩꯉꯣꯟꯗ ꯅꯝꯊꯥꯛ ꯇꯧꯔꯝꯂꯕ ꯑꯉꯥꯡ ꯑꯗꯨꯒꯤ ꯃꯔꯝꯗ ꯀꯅꯥꯃꯠꯇꯅꯁꯨ ꯑꯩꯉꯣꯟꯗ ꯄꯥꯎ ꯄꯤꯔꯗ꯭ꯔꯕ ꯐꯩ ꯂꯩꯕꯥꯛ ꯑꯁꯤꯗ ꯄꯣꯛꯂꯤꯕ ꯆꯍꯤ 2ꯒꯤ ꯃꯅꯨꯡꯗ ꯂꯩꯕ ꯑꯉꯥꯡ ꯅꯨꯄꯥ ꯃꯆꯥ ꯃꯈꯩ ꯇꯨꯝꯅ ꯍꯥꯠꯂꯕꯗꯤ ꯑꯉꯥꯡ ꯑꯗꯨ ꯁꯣꯏꯗꯅ ꯁꯤꯕ ꯇꯥꯕꯅꯤ ꯅꯤꯡꯊꯧ ꯍꯦꯔꯣꯗ ꯑꯩꯒꯤ ꯏꯇꯤꯛ ꯈꯪꯍꯟꯒꯦ ꯁꯦꯅꯥꯄꯇꯤ ꯕꯦꯊꯂꯦꯍꯦꯝꯗ ꯂꯩꯕ ꯆꯍꯤ 2ꯒꯤ ꯃꯅꯨꯡꯗ ꯂꯩꯕ ꯑꯉꯥꯡ ꯅꯨꯄꯥ ꯃꯆꯥ ꯃꯈꯩ ꯇꯨꯝꯅ ꯍꯥꯠꯀꯗꯤ ꯃꯇꯝ ꯄꯥꯛꯇ ꯂꯩꯕ ꯑꯉꯥꯡ ꯐꯥꯎꯕ ꯃꯨꯟꯗꯨꯅ ꯍꯥꯠꯀꯗꯕꯅꯤ ꯊꯤꯜꯂꯦ ꯍꯧꯖꯤꯛꯃꯛ ꯆꯠꯂꯣ Joseph, haugalu. Angang macha siga mamaga bupuduna. Hausimak Egypt chatlu. Ai na hairaktriba phauba mafam maduda layu. Maramdi Herod na angang asibu manghannabagidamak thirakadori. ꯁꯔꯒꯗꯨꯅ ꯑꯩꯒꯤ ꯃꯪꯗ ꯂꯥꯛꯇꯨꯅ ꯇꯥꯛꯄꯤꯔꯝꯂꯕ ꯃꯦꯔꯤ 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 ꯅꯪꯕꯨ ꯇꯥꯔꯤꯕ꯭ꯔꯥ ꯃꯦꯔꯤ ꯀꯔꯤꯒꯤꯅꯣ ꯏꯕꯨꯡꯉꯣ ꯑꯩꯈꯣꯏ ꯃꯐꯝꯁꯤꯗ ꯊꯤꯟꯊꯕ ꯌꯥꯗ꯭ꯔꯦ ꯀꯔꯤꯒꯤ ꯉꯁꯤ ꯑꯩꯒꯤ ꯃꯪꯗ ꯏꯁꯣꯔꯒꯤ ꯗꯨꯠꯅ ꯂꯥꯛꯇꯨꯅ ꯏꯖꯤꯞ ꯂꯩꯕꯥꯛꯇ ꯆꯠꯅꯕ ꯍꯥꯏꯔꯝꯃꯤ ꯑꯉꯥꯡꯁꯤ ꯄꯨꯔ ꯆꯠꯂꯁꯤ ꯁꯔꯒ ꯂꯩꯄꯥꯛ ꯅꯛꯁꯤꯜꯂꯛꯂꯦ ꯅꯈꯣꯏ ꯄꯨꯛꯅꯤꯡ ꯍꯣꯡꯂꯣ ꯄꯥꯞ ꯀꯣꯛꯁꯅꯕ ꯅꯈꯣꯏ ꯄꯨꯛꯅꯤꯡ ꯍꯣꯡꯂꯣ ꯄꯥꯞ ꯀꯣꯛꯁꯅꯕ ꯑꯩꯈꯣꯏꯁꯨ ꯕꯥꯞꯇꯥꯏꯖ ꯇꯧ ꯍꯥꯏꯕ꯭ꯔꯣ ꯑꯩꯅꯗꯤ ꯅꯈꯣꯏꯕꯨ ꯏꯁꯤꯡꯗ ꯕꯥꯞꯇꯥꯏꯖ ꯇꯧꯕꯤ
ꯑꯗꯨꯕꯨ ꯏꯕꯨꯡꯉꯣꯅꯗꯤ ꯅꯈꯣꯏꯕꯨ ꯊꯋꯥꯏ ꯑꯁꯦꯡꯕꯗ ꯕꯥꯞꯇꯥꯏꯖ ꯇꯧꯕꯤꯒꯅꯤ. ꯑꯩꯗꯤ 이붕옥의 구강머리 파워를 럭톡바 마틱 짜자데 이붕어나 앵원다 랭비락리바라 이붕어나 아이부둠 밥타이스 또비가다바 조한 나학기야로 마람디 마타워 숨나 다르마 쳔바 타박 빵톡보다 마틱사이 이붕어나 하이버도 인자라게 mahal aigi mangun Taltana mine hingbangam loy ईश्वर की वाहे इतने हिंगबंगनी ताइबंग पान गिनी ठौ लेबा नमक बिकुक अबज बखलगे येनु उरमरा कुर ताइबंग पान गिनी ठौ लेबा पुम नमक अमदे मखोय की मटिक मंगाल पुम नमगई दवो दपी मंगमे नंगी ईश्वर तब खोरंगदबनी ईश्वर महापुनिंगदबनी हाइदुना शास्त्र न ईदुना लई महागुजी की शुशिरानी नंग ईश्वर की मचानी पावरबदे नंग मसिर की चौंग चचौ नंग मुंगा पिने नमना खोंगदु ठेंगा इतना नबा ईश्वर ने सरगदु थाबी रखनी करी नंगी ईश्वर वो संगें परो शास्त्र न ईदुना लई तत्खरो शैतान लाभ न चत्खरो ओ आई माइटी रे तांजावा जावा मतलब टीम लगे नानाय अखोय नानाय तारानी थोय असि प्रभु की पौताक तानरब ngaiduna leijari प्रभु अखोयदा नहाकी निंथौ लेबाकी मरमदा तंबियो धर्म चेनबगीदमक आराम खौरांग लिबसिंग अदो याई फगनी मरमदी मखोयबु थलहनबीगनी नखोयगी येकनबसिंगबु नुंगसियो नखोयबु ओटनैबसिंगबु हायजबियो नखोयबु तुकचबसिंगदा फाजन तौबियो नखोयना नुंगसिबसिंगदा नखोयना नुंगसिरबदी नखोयगी करी कानबले मी पुनमक्ता सब मानना नुसीबा ताबनी नीजौ नखोयदा पीबीगनी थीजौ नखोयना फंगजगनी थोंग यैजौ नखोयदा हांगोपीगनी
मरमदी नीजब मी खुदिंगमक थीजबदुना खंग अमसुंग यैजबदुदा हांगदोक पीगनी वायेलुगनु अदुगा नखोयबु वायेन बिरो लालहल्लुगनु नखोयबु लालहन बिरो नखोयना अहानबदा इबुंगो मागी लेबाक थियो नखोयदी ताइबंग पानबगी मंगाल चिंथक्ता लैब शहर लोटप यादे थांगमई मखोंग मथक्का थमदुना पुम्नमक मंगाल नखोयगी मंगाल अदो मीसिंगी मफुंदा ngalhal तिल कांग अमसुंग कोलिंग मांगहनबा हुरानबसिंगना सगुन तौदुना हुबु ngamba पृथ्वीसिदा नखोयगी लनपसिंग तिन कांग अमसुंग कोलिंग न मांगहनबा ngamdraba adugo huranbasing sagun tawduna hudraba sargada nakhoygi damag lan pasinjaw hangliba khongthar jisu na tambi lambi gi panthum shargani hangliba khongthar jisu na tambi lambi gi panthum shargani punsi se kanbire sitharura thawai se inghalle harau maton lomre nungai pandom yore hangliba khongthar jisu na tambi Pasina ngai jaba isor na chanbi bamatam ibungo na pamjai thaja basina ngai jaba isor na yabi bamatam ibungo na pamjai jisugi wahai amana khongtek ni tang asol ana sarai ho ba bhujang ba phahale thangli ba khongtha jisu na tambi lambi gi panthum shargani hangliba khongthar jisu na tambi nongmatang oiransu laijaning ai naka nong matang oy
ꯂꯩꯖꯅꯤꯡꯉꯤ ꯑꯩꯗꯤ ꯖꯤꯁꯨꯒꯤ ꯅꯥꯛꯇ ꯇꯥꯏꯕꯪ ꯄꯨꯝꯕ ꯐꯪꯂꯁꯨ ꯊꯋꯥꯏ ꯃꯥꯡꯖꯔꯒꯗꯤ ꯇꯥꯏꯕꯪ ꯄꯨꯝꯕ ꯐꯪꯂꯁꯨ ꯊꯋꯥꯏ ꯃꯥꯡꯖꯔꯒꯗꯤ ꯀꯔꯤꯕꯨ ꯇꯣꯡꯖꯔꯨꯅꯤ ꯄꯨꯛꯅꯤꯡꯒꯤ ꯊꯥꯎꯃꯩ ꯑꯣꯏꯗꯨꯅ ꯑꯃꯝꯕ ꯑꯩꯒꯤ ꯋꯥꯈꯜ ꯉꯥꯜꯍꯟꯕꯤꯌꯨ ꯊꯥꯡꯂꯤꯕ ꯈꯣꯡꯊꯥꯡ ꯖꯤꯁꯨꯅ ꯇꯝꯕꯤ ꯂꯝꯕꯤꯒꯤ ꯄꯟꯊꯨꯡ ꯁꯔꯒꯅꯤ ꯃꯥꯡꯂꯨꯔꯕ ꯄꯨꯟꯁꯤꯁꯦ ꯀꯟꯕꯤꯔꯦ ꯁꯤꯊꯔꯨꯔ ꯊꯋꯥꯏꯁꯦ ꯍꯤꯡꯍꯜꯂꯦ ꯍꯔꯥꯎ ꯃꯇꯣꯡ ꯂꯣꯝꯂꯦ ꯅꯨꯡꯉꯥꯏ ꯄꯟꯗꯣꯡ ꯌꯧꯔꯦ ꯊꯥꯡꯂꯤꯕ ꯈꯣꯡꯊꯥꯡ ꯖꯤꯁꯨꯅ ꯇꯝꯕꯤ ꯊꯥꯡꯂꯤꯕ ꯈꯣꯡꯊꯥꯡ ꯖꯤꯁꯨꯅ ꯇꯝꯕꯤ ꯊꯥꯡꯂꯤꯕ ꯈꯣꯡꯊꯥꯡ ꯖꯤꯁꯨꯅ ꯇꯝꯕꯤ 이붕어나부 아이기 콩 한비게드라. ꯄꯤꯇꯔ ꯑꯩꯅ ꯀꯔꯤ ꯇꯧꯔꯤꯕ ꯍꯧꯖꯤꯛ ꯅꯍꯥꯛ ꯈꯪꯕ ꯉꯝꯂꯣꯏ ꯑꯗꯨꯕꯨ ꯃꯇꯨꯡꯗ ꯅꯍꯥꯛꯅ ꯈꯪꯂꯛꯀꯅꯤ 이붕어나 그동안에도 아이기 콩 한비로이다가니. ꯑꯩꯅ ꯅꯍꯥꯛꯄꯨ ꯅꯈꯣꯡ ꯍꯥꯝꯕꯤꯗ꯭ꯔꯕꯗꯤ ꯑꯩꯒ ꯅꯪꯒ ꯀꯔꯤꯁꯨ ꯊꯣꯛꯅꯗ꯭ꯔꯦ 아이기 콩도 나타나 이쿠수 이콕수 쌈비요. ꯄꯤꯇꯔ ꯏꯔꯨꯖꯈ꯭ꯔꯕ ꯃꯍꯥꯛ ꯑꯗꯨꯅ ꯃꯈꯣꯡ ꯅꯠꯇꯅ ꯍꯥꯝꯒꯗꯕ ꯂꯩꯇꯦ ꯅꯈꯣꯏꯗꯤ ꯁꯦꯡꯉꯤ ꯑꯗꯨꯕꯨ ꯄꯨꯝꯅꯃꯛꯇꯤ ꯁꯦꯡꯕ ꯅꯠꯇꯦ ꯑꯩꯅ ꯅꯈꯣꯏꯗ ꯇꯧꯈꯤꯕꯁꯤꯡ ꯑꯁꯤ ꯅꯈꯣꯏ ꯈꯪꯕ ꯉꯝꯂꯕ꯭ꯔꯥ ꯈꯪꯖꯗꯦ ꯏꯕꯨꯡꯉꯣ ꯑꯩꯅ ꯃꯄꯨ ꯑꯗꯨ ꯑꯃꯁꯨꯡ ꯑꯩꯅ ꯑꯣꯖꯥ ꯑꯗꯨ ꯑꯣꯏꯗꯨꯅ ꯅꯈꯣꯏꯒꯤ ꯈꯣꯡ ꯍꯥꯝꯕꯤꯔꯕꯅꯤ ꯅꯈꯣꯏꯁꯨ ꯑꯃꯅ ꯑꯃꯒꯤ ꯈꯣꯡ ꯍꯥꯝꯕꯤꯐꯝ ꯊꯣꯛꯏ ꯑꯩꯈꯣꯏ ꯏꯟꯖꯒꯅꯤ ꯏꯕꯨꯡꯉꯣ ꯑꯩꯅ ꯅꯈꯣꯏꯗ ꯊꯥꯡꯉꯩ ꯁꯦꯡꯅꯃꯛ ꯍꯥꯏꯔꯤꯕꯅꯤ ꯅꯈꯣꯏꯒꯤ ꯅꯔꯛꯇꯒꯤ ꯑꯃꯅ ꯑꯩꯕꯨ ꯄꯤꯊꯣꯛꯀꯗꯧꯔꯤ 이붕어나 가나기 머람다 ꯉꯥꯡꯕꯅꯣ ꯇꯝꯕꯤꯌꯨ. 이붕어 mahak adu kanano aynara ꯑꯩꯅ ꯇꯟ ꯃꯆꯦꯠ ꯂꯨꯞꯂꯒ ꯄꯤꯒꯗꯧꯔꯤꯕ ꯃꯍꯥꯛ ꯑꯗꯨꯅꯤ ꯅꯪꯅ ꯇꯧꯔꯤꯕꯗꯣ ꯅꯪ ꯊꯨꯖꯜꯂꯨ ꯖꯨꯗꯥ ꯍꯧꯖꯤꯛꯇꯤ ꯃꯤꯒꯤ ꯃꯆꯥꯅꯤꯄꯥꯗꯣ ꯃꯇꯤꯛ ꯃꯉꯥꯜ ꯆꯥꯎꯍꯜꯂꯦ
ꯑꯃꯁꯨꯡ ꯃꯍꯥꯛꯀꯤ ꯃꯄꯥꯜꯅ ꯏꯁꯣꯔꯕꯨ ꯃꯇꯤꯛ ꯃꯉꯥꯜ ꯆꯥꯎꯍꯜꯂꯤ꯫ ꯑꯅꯧꯕ ꯌꯥꯊꯪ ꯑꯃ ꯑꯩꯅ ꯅꯈꯣꯏꯗ ꯄꯤꯔꯤ, ꯅꯈꯣꯏ ꯑꯃꯒ ꯑꯃꯒ ꯅꯨꯡꯁꯤꯅꯧ꯫ ꯅꯈꯣꯏꯕꯨ ꯑꯩꯅ ꯅꯨꯡꯁꯤꯔꯤꯕ ꯑꯁꯤꯒꯨꯝꯅ ꯅꯈꯣꯏꯁꯨ ꯑꯃꯒ ꯑꯃꯒ ꯅꯨꯡꯁꯤꯅꯒꯗꯕꯅꯤ꯫ ꯅꯈꯣꯏꯗ ꯑꯃꯅ ꯑꯃꯒ ꯅꯨꯡꯁꯤꯅꯕ ꯂꯩꯔꯗꯤ ꯑꯁꯤꯅ ꯃꯤ ꯄꯨꯝꯅꯃꯛꯀꯤ ꯃꯃꯥꯡꯗ ꯅꯈꯣꯏ ꯑꯩꯒꯤ ꯁꯦꯕꯣꯛꯅꯤ ꯍꯥꯏꯕ ꯈꯪꯒꯅꯤ꯫ ꯃꯌꯥꯝ ꯄꯨꯟꯅ ꯏꯁꯣꯔ ꯊꯥꯒꯠꯃꯤꯟꯅꯕꯁꯤ ꯍꯔꯥꯎꯖꯩ꯫ ꯇꯣꯉꯥꯟ ꯇꯣꯉꯥꯟꯕ ꯃꯑꯣꯡꯗ ꯃꯇꯦꯡ ꯄꯥꯡꯕꯤꯈ꯭ꯔꯕꯁꯤ ꯄꯥꯡꯕꯤꯔꯤꯕꯁꯤ ꯄꯨꯝꯅꯃꯛ ꯏꯁꯣꯔꯅ ꯕꯣꯔ ꯄꯤꯕꯤꯁꯅꯨ꯫ ꯖꯤꯁꯨꯒꯤ ꯃꯤꯡ ꯋꯥꯡꯕ ꯑꯣꯏꯁꯅꯨ꯫ ꯏꯁꯣꯔꯅ ꯈꯪꯗꯕ ꯂꯣꯜ ꯂꯩꯇꯦ꯫ ꯂꯣꯜ ꯈꯨꯗꯤꯡꯃꯛ ꯃꯄꯨ ꯏꯕꯨꯡꯉꯣꯅ ꯈꯪꯕꯤ꯫ ꯂꯣꯜ ꯈꯨꯗꯤꯡꯃꯛꯅ ꯏꯁꯣꯔꯕꯨ ꯊꯥꯒꯠꯆꯩ꯫ ꯍꯧꯖꯤꯛꯁꯨ ꯅꯥꯒꯥꯃꯤꯁ ꯂꯣꯟꯗ ꯏꯁꯣꯔꯕꯨ ꯊꯥꯒꯠꯆꯩ꯫ Pate jabo Jishu na hoy kena Alag rasta asenigi jivan prabho karne Pape harai takya Manu kana hibi Jishu laga rasta nisna Alag rasta na Jai
বিশ্বাস কৰা আত্মাটো যিশুৰ লগত যাব বিশ্বাস নকৰা কাম জুইতে হাৰাই যাব জুইতে হাৰাই যাবটো যিশুকে জানি